ꯑꯩꯈꯣꯏꯒꯤ ꯆꯤꯐ ꯃꯤꯅꯤꯁꯇꯔ ꯍꯥꯟꯅꯒꯤ ꯆꯤꯐ ꯃꯤꯅꯤꯁꯇꯔ ꯑꯣꯏꯕꯤꯔꯝꯕ ꯑꯦꯟ ꯕꯤꯔꯦꯟꯅ ꯐꯣꯡꯗꯣꯛꯈꯤꯕ ꯋꯥꯐꯝꯁꯤꯡ ꯑꯁꯤ ꯇꯣꯉꯥꯟ ꯇꯣꯉꯥꯟꯕ ꯄꯥꯎ ꯆꯦꯁꯤꯡꯗ ꯌꯥꯎꯔꯤ ꯃꯥꯅ ꯍꯥꯏꯈꯤꯕ ꯃꯇꯝꯗ ꯄꯣꯄꯨꯂꯔ ꯒꯚꯔꯟꯃꯦꯟꯅ ꯊꯕꯛ ꯇꯧꯕ ꯄ꯭ꯔꯁꯤꯗꯦꯟ ꯔꯨꯜꯅ ꯉꯝꯗꯦ ꯍꯥꯏꯕ ꯋꯥꯐꯝ ꯑꯃ ꯌꯥꯎꯔꯤ ꯑꯗꯨꯒ ꯑꯩꯈꯣꯏꯒꯤ ꯁ꯭ꯄꯤꯀꯔꯕꯨ ꯂꯤꯗꯔ ꯈꯜꯂꯒ ꯒꯚꯔꯟꯃꯦꯟ ꯁꯦꯝꯒꯅꯤ ꯍꯥꯏꯕꯒꯤ ꯋꯥꯐꯝꯗ ꯑꯦꯛꯁ-ꯁꯤ-ꯑꯦꯝꯒꯤ ꯄꯥꯎꯈꯨꯝ ꯃꯥꯒꯤ ꯏꯟꯗꯤꯕꯤꯖꯨꯋꯦꯜ ꯉꯥꯡꯕꯗꯨꯒꯤꯗꯤ ꯀꯃꯦꯟ ꯂꯩꯇꯦ ꯍꯥꯏꯕꯅꯆꯤꯡꯕ ꯋꯥꯐꯝ ꯐꯣꯡꯗꯣꯛꯈꯤꯕ ꯂꯩ ꯑꯗꯨꯒ ꯑꯅꯧꯕ ꯂꯨꯆꯤꯡꯕ ꯈꯟꯕꯒꯤ ꯃꯇꯥꯡꯗ ꯕꯤꯔꯦꯟ ꯁꯔꯗꯥ ꯌꯥꯎꯅ ꯕꯤ.ꯖꯦ.ꯄꯤꯒꯤ ꯑꯦꯝ.ꯑꯦꯜ.ꯑꯦꯁꯤꯡ ꯑꯃꯠꯇ ꯄꯥꯎꯈꯨꯝ ꯄꯤꯔꯛꯈꯤꯗ꯭ꯔꯦ ꯍꯥꯏꯔꯤ ꯑꯗꯨꯕꯨ ꯑꯩꯈꯣꯏꯒꯤ ꯁꯤ.ꯑꯦꯝꯒꯤ ꯃꯥꯏꯀꯩꯗꯒꯤꯗꯤ ꯃꯤꯌꯥꯝꯅ ꯄꯥꯝꯂꯤꯕ ꯑꯅꯧꯕ ꯂꯩꯉꯥꯛ ꯂꯥꯛꯅꯕ ꯍꯣꯠꯅꯕ ꯂꯦꯞꯇꯦ ꯍꯥꯏꯗꯅꯁꯨ ꯐꯣꯡꯗꯣꯛꯂꯤ ꯑꯣꯖꯥ ꯃꯁꯤꯗꯅꯤ ꯂꯥꯛꯆꯅꯤꯡꯕ ꯋꯥꯍꯪꯁꯤ ꯃꯃꯥꯡꯗ ꯕꯤ.ꯖꯦ.ꯄꯤꯒꯤ ꯑꯦꯝ.ꯑꯦꯜ.ꯑꯦꯁꯤꯡ ꯍꯥꯏꯕ ꯇꯥꯔꯦ ꯗꯦꯜꯂꯤꯗ ꯆꯠꯂꯀꯥꯟꯗ ꯄꯣꯄꯨꯂꯔ ꯒꯚꯔꯟꯃꯦꯟꯒꯤ ꯑꯃ ꯂꯩꯍꯟꯅꯕꯒꯤ ꯃꯇꯥꯡꯗ ꯇꯛꯁꯤꯜꯂꯨꯕꯒꯤ ꯋꯥꯐꯝ ꯂꯩꯈ꯭ꯔꯕꯅꯤ ꯃꯗꯨꯗ ꯈꯣꯡꯆꯠ ꯑꯗꯨꯗꯁꯨ ꯃꯤꯌꯥꯝꯅ ꯑꯊꯨꯕ ꯃꯇꯝꯗ ꯄꯣꯄꯨꯂꯔ ꯒꯚꯔꯟꯃꯦꯟ ꯑꯃꯁꯤ ꯂꯥꯛꯂꯒꯗ꯭ꯔꯥ ꯑꯍꯣꯡꯕ ꯈꯔꯗꯤ ꯂꯥꯛꯀꯗ꯭ꯔꯥ ꯍꯥꯏꯗꯅ ꯊꯥꯖꯕ ꯊꯝꯈꯤꯕꯅꯤ ꯑꯗꯨꯃꯛꯄꯨ ꯉꯁꯤ ꯐꯥꯎꯕ ꯊꯕꯛ ꯑꯣꯏꯅ ꯄꯥꯡꯊꯣꯛꯄ ꯂꯩꯇ꯭ꯔꯤ ꯑꯗꯨꯕꯨ ꯑꯩꯈꯣꯏꯒꯤ ꯍꯧꯈꯤꯕ ꯃꯃꯥꯡꯗ ꯕꯤ.ꯖꯦ.ꯄꯤꯒꯤ ꯑꯦꯝ.ꯑꯦꯜ.ꯑꯦ ꯑꯃꯅ ꯑꯩꯈꯣꯏꯒꯤ ꯃꯅꯤꯄꯨꯔꯒꯤ ꯍꯧꯖꯤꯛ ꯂꯦꯖꯤꯁꯂꯦꯇꯤꯚ ꯁ꯭ꯄꯤꯀꯔ ꯑꯣꯏꯔꯤꯕ ꯁꯩꯇꯕꯔꯗꯨꯕꯨ ꯂꯨꯆꯤꯡꯕ ꯑꯣꯏꯅ ꯈꯜꯂꯀꯥꯟꯗ ꯂꯩꯉꯥꯛ ꯁꯦꯝꯅꯕꯒꯤ ꯀ꯭ꯂꯦꯝ ꯇꯧꯔꯒꯅꯤ ꯍꯥꯏꯕ ꯋꯥꯐꯝ ꯑꯃ ꯐꯣꯡꯗꯣꯛꯈꯤꯕꯁꯨ ꯂꯩꯕꯅꯤ ꯑꯣꯖꯥ ꯀꯃꯥꯏꯅ ꯌꯦꯡꯕ ꯌꯥꯏ ꯕꯤ.ꯖꯦ.ꯄꯤꯒꯤ ꯑꯣꯏꯔꯤꯕ ꯑꯩꯈꯣꯏꯒꯤ ꯅꯥꯀꯜ ꯑꯃꯗꯗꯤ ꯑꯩꯈꯣꯏ ꯂꯣꯏꯅ ꯄꯨꯜꯂꯤ ꯍꯥꯏꯕ ꯑꯗꯨꯕꯨ ꯑꯃꯅꯗꯤ ꯋꯥꯐꯝ ꯑꯃ ꯐꯣꯡꯗꯣꯛꯂꯛꯄ ꯑꯗꯨꯒ ꯑꯇꯣꯞꯄ ꯑꯃꯅ ꯃꯗꯨꯒꯤ ꯃꯇꯥꯡꯗ ꯀꯃꯦꯟ ꯄꯤꯅꯤꯡꯉꯥꯏ ꯂꯩꯇꯦ ꯍꯥꯏꯕ ꯑꯃꯅ ꯐꯣꯡꯗꯣꯛꯇꯕ ꯑꯁꯤꯒꯨꯝꯕꯒꯤ ꯍꯥꯏꯕ ꯇꯥꯔꯦ ꯆꯌꯦꯠꯅꯕ ꯑꯃ ꯂꯩꯕ ꯃꯥꯅ ꯑꯗꯨꯃꯛ ꯂꯩꯔꯤꯕꯁꯤ ꯑꯣꯖꯥ ꯀꯃꯥꯏꯅ ꯌꯦꯡꯕ ꯌꯥꯏ ꯕꯤ.ꯖꯦ.ꯄꯤꯒꯤ ꯃꯇꯥꯡꯁꯤ ꯑꯣꯖꯥ ꯇꯁꯦꯡꯅ ꯑꯩꯈꯣꯏꯒꯤ ꯏꯔꯝꯗꯝ ꯁꯤꯗꯩꯁꯤꯗ ꯑꯩꯈꯣꯏ ꯑꯦꯝ.ꯑꯦꯜ.ꯑꯦꯁꯤꯡ ꯃꯤꯌꯥꯝꯒꯤ ꯃꯤꯍꯨꯠ ꯍꯥꯏꯕ ꯑꯩꯈꯣꯏꯅ ꯊꯥꯈꯤꯕꯁꯤꯡ ꯑꯁꯤꯅ ꯃꯈꯣꯏꯒꯤ ꯇꯧꯐꯝ ꯊꯣꯛꯄ ꯊꯕꯛ ꯇꯧꯗꯕꯗꯒꯤ ꯉꯁꯤꯗꯤ ꯄꯤ.ꯑꯥꯔ ꯂꯥꯛꯄꯅꯤ ꯍꯥꯏꯅ ꯊꯝꯖꯒꯦ ꯑꯗꯨꯒ ꯇꯁꯦꯡꯅ ꯃꯤꯍꯨꯠꯁꯤꯡ ꯑꯁꯤꯅ ꯑꯩꯈꯣꯏ ꯂꯤꯗꯔ ꯑꯃ ꯈꯜꯂꯒ ꯃꯗꯨ ꯆꯤꯐ ꯃꯤꯅꯤꯁꯇꯔ ꯑꯣꯏꯍꯟꯒꯗꯕꯅꯤ ꯍꯥꯏꯕꯁꯤ ꯑꯩꯈꯣꯏꯅ ꯂꯥꯎꯔꯒ ꯂꯥꯛꯏ ꯇꯧꯕꯇꯕꯨ ꯑꯩꯈꯣꯏ ꯀꯩꯗꯧꯕꯒꯤ ꯁꯦꯟꯇ꯭ꯔꯦꯜ ꯒꯚꯔꯟꯃꯦꯟꯠꯒꯤ ꯃꯈꯥꯗ ꯁꯦꯟꯇꯔꯅ ꯈꯜꯂꯛꯄ ꯃꯤꯍꯨꯠ ꯑꯗꯨꯗ ꯃꯌꯥꯝ ꯁꯄꯣꯔꯠ ꯇꯧꯒꯅꯤ ꯀꯥꯏ ꯍꯥꯏꯕꯁꯤꯗꯤ ꯌꯥꯝꯅ ꯂꯩꯕꯥꯛ ꯃꯆꯥ ꯇꯥꯗꯕ ꯍꯥꯏꯗꯤ ꯇꯁꯦꯡꯅ ꯗꯦꯃꯣꯀ꯭ꯔꯦꯁꯤꯒꯤ ꯋꯥꯍꯟꯊꯣꯛꯀꯤ ꯋꯥꯡꯃꯗ ꯇꯧꯕ ꯑꯗꯨꯒꯨꯝꯂꯕ ꯄꯣꯂꯤꯇꯤꯛꯁꯅꯤ ꯍꯥꯏꯅ ꯊꯝꯖꯒꯦ ꯑꯗꯨꯅ ꯑꯩꯈꯣই ꯏꯔꯝꯗꯝ ꯁꯤꯗꯩꯁꯤꯗ ꯉꯁꯤ ꯑꯩꯈꯣꯏꯒꯤ ꯃꯤꯌꯥꯝꯒꯤ ꯃꯤꯍꯨꯠ ꯑꯣꯏꯔꯤꯕꯁꯤꯡꯅ ꯃꯥꯒꯤ ꯄꯥꯔꯇꯤꯅ ꯍꯦꯟꯅ ꯂꯨꯝꯅ ꯂꯧꯕ ꯃꯖꯥꯇꯤꯅ ꯍꯦꯟꯅ ꯌꯥꯡꯅ ꯂꯧꯕꯗꯒꯤ ꯊꯣꯛꯄꯅꯤ ꯄꯥꯔꯇꯤꯅ ꯍꯦꯟꯅ ꯌꯥꯡꯅ ꯊꯝꯃꯒ ꯃꯖꯥꯇꯤꯅ ꯍꯦꯟꯅ ꯂꯨꯝꯅ ꯊꯝꯃꯒ ꯂꯩꯕꯥꯛꯁꯤꯕꯨ ꯏꯪ ꯇꯞꯄ ꯃꯥꯟꯅꯕ ꯈꯨꯟꯅꯥꯏ ꯄꯨꯔꯛꯄ ꯉꯝꯅꯅꯕ ꯍꯣꯠꯅꯒꯗꯕꯅꯤ ꯑꯗꯨꯗꯤ ꯇꯧꯗ꯭ꯔꯅ ꯂꯤꯗꯔꯒꯤ ꯃꯨꯟꯅꯕꯒꯤ ꯊꯕꯛ ꯇꯧꯔꯤꯕꯁꯤꯡ ꯑꯁꯦ ꯑꯩꯈꯣꯏ ꯇꯥꯕꯗ ꯅꯨꯡꯉꯥꯏꯇꯦ ꯑꯩꯈꯣꯏ ꯃꯤꯌꯥꯝꯅ ꯁꯤꯗꯩꯁꯤꯗ ꯐꯔꯦ ꯑꯩꯈꯣꯏ ꯇꯁꯦꯡꯅ ꯕꯤ.ꯖꯦ.ꯄꯤꯒꯤ ꯂꯩꯔꯤꯕ ꯇꯤꯝꯁꯤꯗꯒꯤ ꯈꯟꯒꯠꯄꯤꯔꯒ ꯑꯩꯈꯣꯏ ꯁꯤꯅ ꯂꯤꯗꯔ ꯑꯣꯏꯔꯅꯤ ꯑꯗꯣ ꯍꯟꯗꯛꯇꯤ ꯉꯁꯤ ꯑꯁꯤꯗꯒꯤ ꯆꯤꯐ ꯃꯤꯅꯤꯁꯇꯔ ꯑꯣꯏꯒꯗꯕꯅꯤ ꯍꯥꯏꯅ ꯁꯤꯗꯩ ꯈꯜꯂ ꯃꯇꯨꯡꯗ ꯃꯗꯨ ꯀꯦꯕꯤꯅꯦꯠ ꯃꯤꯅꯤꯁꯇꯔꯅ ꯑꯗꯨꯅ ꯑꯣꯏꯒꯅꯤ ꯑꯗꯩꯗꯤ ꯁ꯭ꯄꯤꯀꯔꯅ ꯑꯗꯨꯅ ꯑꯣꯏꯒꯅꯤ ꯍꯥꯏꯅ ꯂꯥꯎꯊꯣꯛꯑꯒ ꯑꯗꯨ ꯑꯩꯈꯣꯏꯅ ꯄꯥꯝꯖꯕꯗꯤ ꯑꯗꯨꯅꯤ ꯑꯗꯨ ꯅꯠꯇꯕꯤꯗ ꯃꯁꯤꯗꯩꯁꯤꯗ ꯑꯃꯅ ꯑꯃ ꯇꯧꯔꯒ ꯑꯩꯈꯣꯏ ꯇꯁꯦꯡꯅ ꯑꯩꯈꯣꯏ ꯗꯦꯜꯂꯤꯗ ꯀꯩꯊꯦꯜ ꯀꯥꯕꯒꯤ ꯊꯕꯛꯇꯤ ꯊꯣꯛꯑꯁꯤ ꯀꯩꯊꯦꯜ ꯀꯥꯕ ꯃꯇꯝꯗ ꯑꯩꯈꯣꯏ ꯂꯣꯏ ꯈꯪꯅꯔꯕ ꯋꯥꯐꯝꯅꯤ ꯀꯅꯥꯅ ꯁꯤ.ꯑꯦꯝ ꯑꯣꯏꯒꯅꯤ ꯀꯅꯥꯅ ꯃꯤꯅꯤꯁꯇꯔ ꯑꯣꯏꯒꯅꯤ ꯍꯥꯏꯕꯁꯦ ꯃꯁꯤꯒꯤꯗꯃꯛꯇ ꯃꯅꯤꯄꯨꯔꯗ ꯉꯁꯤ ꯆꯤꯡꯒꯨꯒꯤ ꯅꯥꯔꯀꯣ ꯇꯦꯔꯣꯔꯤꯁꯁꯤꯡꯅ ꯆꯠꯊꯔꯛꯄ ꯂꯥꯟꯅ ꯃꯔꯝ ꯑꯣꯏꯔꯒ ꯈꯝꯊꯦꯡꯅ ꯋꯥꯔꯕ ꯑꯦꯀꯅꯃꯤꯗ ꯃꯥꯏꯅꯁ ꯇꯥꯔꯕ ꯀꯥꯟꯁꯤꯗꯩꯁꯤꯗ ꯑꯩꯈꯣꯏ ꯀꯩꯊꯦꯜ ꯀꯥꯕꯒꯤ ꯊꯕꯛꯇꯤ ꯇꯣꯛꯑꯁꯤ ꯍꯥꯏꯕꯗꯤ ꯉꯁꯤꯒꯤ ꯆꯤꯐ ꯃꯤꯅꯤꯁꯇꯔ ꯑꯣꯏꯅꯅꯕ ꯀꯦꯕꯤꯅꯦꯠ ꯃꯤꯅꯤꯁꯇꯔ ꯑꯣꯏꯅꯅꯕ ꯃꯅꯤꯄꯨꯔꯗ ꯂꯩꯕ ꯄꯩꯁꯥ ꯃꯌꯥꯝꯁꯦ ꯀꯩꯊꯦꯜꯗ ꯑꯥꯗ ꯗꯦꯜꯂꯤꯗ ꯊꯥꯗꯕꯒꯤ ꯊꯕꯛꯇꯤ ꯇꯣꯛꯑꯁꯤ ꯃꯁꯤꯒꯤ ꯊꯕꯛꯁꯦ ꯆꯠꯂꯤꯒꯦ ꯑꯩꯈꯣꯏ ꯃꯅꯤꯄꯨꯔꯗ ꯑꯩꯈꯣꯏꯒꯤ ꯑꯦꯀꯅꯃꯤ ꯐꯒꯠꯍꯟꯕ ꯉꯝꯃꯣꯏ ꯏꯔꯝꯗꯝ ꯏꯖꯥꯇꯤꯒꯤꯗꯃꯛꯇ ꯃꯤꯌꯥꯝꯒꯤ ꯃꯤꯍꯨꯠ ꯑꯣꯏꯈꯤꯕꯁꯤꯡꯅ ꯃꯤꯌꯥꯝꯒꯤ ꯃꯤꯍꯨꯠꯀꯤ ꯑꯥꯔꯊ ꯈꯪꯅ ꯊꯕꯛ ꯇꯧꯕꯤꯌꯨ ꯃꯈꯣꯏꯒꯤ ꯏꯟꯇꯔꯦꯁꯇ ꯊꯕꯛ ꯇꯧꯕꯗꯒꯤ ꯂꯩꯕꯥꯛꯁꯤ ꯀꯥꯡꯈꯣꯡ ꯆꯥꯏꯕꯅꯤ ꯃꯈꯣꯏ ꯃꯌꯥꯝ ꯃꯨꯛꯅꯕꯗꯩ ꯅꯠꯇ꯭ꯔꯣ ꯉꯁꯤ ꯄꯤ.ꯑꯥꯔ ꯂꯥꯛꯏꯁꯤ ꯑꯗꯨ ꯑꯣꯏꯕ ꯇꯥꯔꯒꯗꯤ ꯃꯗꯨ ꯑꯃꯅ ꯑꯣꯏꯒꯦꯔꯥ ꯆꯤꯐ ꯃꯤꯅꯤꯁꯇꯔ ꯑꯣꯏꯔꯒ ꯊꯣꯛ ꯂꯩꯕꯥꯛꯁꯤ ꯁꯦꯝꯃꯒꯗꯤ ꯑꯩꯈꯣꯏ ꯈꯔ ꯃꯈꯩꯗꯤ ꯐꯒꯅꯦꯕ ꯉꯔꯥꯡ ꯍꯥꯟꯅꯒꯤ ꯑꯣꯅꯔꯦꯕꯜ ꯆꯤꯐ ꯃꯤꯅꯤꯁꯇꯔꯅ ꯍꯥꯏꯈꯤꯕ ꯋꯥꯗꯨꯗ ꯍꯧꯖꯤꯛꯀꯤ ꯑꯦꯡꯀꯔꯅ ꯄꯤꯕꯗꯨꯗ ꯑꯩꯅ ꯍꯥꯏꯐꯦꯠ ꯑꯩꯒꯤ ꯊꯃꯣꯏꯗ ꯐꯥꯎꯖꯕꯗꯨ ꯊꯝꯖꯒꯦ ꯍꯥꯏꯕꯗꯤ ꯄꯤ.ꯑꯥꯔ ꯂꯩꯉꯥꯛꯁꯤ ꯂꯩꯔꯒꯗꯤ ꯄꯤ.ꯑꯥꯔꯅ ꯃꯔꯝ ꯑꯣꯏꯔꯒ ꯂꯩꯕꯥꯛꯁꯤꯗꯩꯁꯤꯗ ꯑꯗꯨꯝ ꯃꯈꯣꯏꯒꯤ ꯇꯧꯒꯗꯕ ꯊꯕꯛꯁꯤꯡꯗꯣ ꯑꯗꯨꯝ ꯇꯧꯈꯤꯕ ꯑꯣꯏꯒꯅꯤ ꯍꯥꯏꯕ ꯑꯣꯏꯔꯝꯗꯣꯏ ꯃꯥꯜꯂꯤ ꯑꯗꯨꯒ ꯃꯅꯤꯄꯨꯔꯗ ꯂꯩꯉꯥꯛ ꯂꯩꯔꯒꯗꯤ ꯄ꯭ꯔꯖꯥꯒꯤ ꯏꯟꯇꯔꯦꯁꯇ ꯊꯕꯛ ꯇꯧꯒꯅꯤ ꯍꯥꯏꯕ ꯑꯣꯏꯔꯝꯗꯣꯏ ꯃꯥꯜꯂꯤ ꯑꯗꯨ ꯑꯣꯏꯕ ꯇꯥꯔꯒꯗꯤ ꯃꯅꯤꯄꯨꯔꯗ ꯂꯩꯉꯥꯛ ꯑꯃ ꯃꯊꯧ ꯇꯥꯏ ꯍꯥꯏꯕ ꯑꯗꯨꯅꯤ ꯑꯗꯨꯁꯨ ꯃꯄꯥꯡ ꯀꯟꯕ ꯃꯇꯤꯡ ꯂꯩꯕ ꯂꯩꯉꯥꯛ ꯑꯣꯏꯒꯗꯕꯅꯤ ꯍꯥꯏꯕ ꯋꯥꯐꯝ ꯑꯗꯨꯅꯤ ꯑꯗꯨꯅ ꯏꯔꯝꯗꯝ ꯏꯖꯥꯇꯤꯒꯤ ꯌꯦꯡꯉꯒ ꯃꯤꯌꯥꯝꯒꯤ ꯃꯤꯍꯨꯠ ꯑꯣꯏꯔꯤꯕꯁꯤꯡꯅ ꯑꯊꯨꯕꯗ ꯂꯩꯉꯥꯛ ꯁꯦꯝꯃꯒ ꯃꯤꯌꯥꯝꯅ ꯋꯥꯔꯤꯕꯁꯤꯡꯁꯤ ꯔꯤꯁꯦꯇꯜ ꯇꯧꯅꯅꯕ ꯍꯣꯠꯅꯕ
aduga leiriba leibak sing economy da sotharabu economy phagana honan ba adugi mathakda national highway sing chat pa yada sing je national highway sing chat pa yana no hona ba adugi mathakda aeroplane da paisa henkali je maram stadi masi aeroplane da paisa henkali bi se masi maram stadi masi athu matamda hanagi reta handana hona ba chumba tawgada ba thabuk sing adu tawdana mathu maram khangda ba thabuk ngata tawruga leire ba si masa masa na taja janu masa masa na khangje janu si makoi da thokpa ngata ne ba aeroplane gi rate wange je mai mai na gwati paiba matamda dum khangam ne ba miyam gi complain me am du khanggadam ne ba adu ba sana thangna si atya thangna wange alu kg de kya yogre je makoi khangi ne ba tilo kg da IT yong na sa ka ba adu ngul la state ne ba manipur che atop state ta ga manipur da khenari bi se makoi khangi ne ba adu gi mathakta tawgada thabuk sing ado athu matamda tawbiu masidai dai koina toina hairaga su makoina su tasena waro busu le mi adu tawbigenu ai koina haije pasra ge interest miyang ge interest haibu ngatini ai ge interest haibu nati haibu wafum da thamjege aduna athu matamda masi ai koi leader ma khanbiro aduga mating le bam fang kan ba lenga mo le biro adu tawba kan da khitang ai koi shanti fangani ngasi tiar manung chite thokiba manipur gi people na farm da ba ai ama ngasi thokre na su extension tawgre tawroi da thakong mayam mari tawkhale si mayam si kari dei thoke PR lenga oi bidegi tholopani ado ngarang gi wafum da hai gi dugu so adum tasena sanai hai wafum aduni hai bidi PR lenga oi da gadi hai ri ba makoi na farm ba thabuk tu da adum sakki gani manipur gi lenga popular government oi da gadi public ki interest da miyam gi interest da sakki hai ba oi rom de male ji anchor na piri wafum do aduna iram dam izati sigi yenga aduga ngasi relief game da leiribu sing ase mayum da hanjana na bugi khallam matung da thabuk thawum sing gi paikalu india government na inchal laga tawbani india government na thadari bu scheme mayam se atop da thadari bu mayam se koi manipur da hoji war ga leiriba relief game da leise resettle to man so india government na hona biu manipur government so thu matang da sema ga hona biu na tragadi aikoi manipur sida relief game da matam kyang koi leidino relief game da gi lai kyam faraga kamai phagado ke relief game dagi thabuk suru paisa kyam tan ge dagi relief game dagi aikoi gi tasena secrecy kamai maintain to go dagi akoi population da down to gani somba mayam se khangna raba ngatani masi aduna aikoi yari ge thu matam da aikoi gi resettle to ga aikoi gi relief game da leiri bi singche fom da hanjal laga ngai na leiba aduga hana gi manipur adi shanghai festival phangtuk tana harau ko mai phangtuk tana ngai na leina na bo hona si ai se masi miyam da thamjaki